ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯥꯂꯦꯝꯒꯤ ꯌꯦꯜꯍꯧꯃꯤꯁꯤꯡꯒꯤ ꯅꯨꯃꯤꯠꯀꯤ ꯄꯥꯂꯟ ꯊꯧꯔꯝ ꯉꯁꯤ ꯃꯅꯤꯄꯨꯔꯗꯁꯨ ꯇꯣꯉꯥꯟ ꯇꯣꯉꯥꯟꯕ ꯂꯨꯞꯁꯤꯡꯅ ꯁꯤꯟꯗꯨꯅ ꯄꯥꯡꯊꯣꯛꯂꯤ꯫ ꯁꯦꯀ꯭ꯌꯨꯔꯤꯇꯤ ꯐꯣꯔꯁꯅ ꯉꯔꯥꯡ ꯇꯣꯉꯥꯟ ꯇꯣꯉꯥꯟꯕ ꯃꯐꯝꯗꯒꯤ ꯈꯨꯠꯁꯨ ꯈꯨꯠꯂꯥꯏ ꯀꯌꯥ ꯐꯥꯒꯠꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯥꯀꯥꯁꯕꯥꯅꯤꯒꯤ ꯊꯣꯡꯗ ꯁꯟꯗꯣꯛꯄ ꯃꯟ ꯀꯤ ꯕꯥꯠꯅ ꯃꯁꯤ ꯍꯦꯛ ꯍꯧꯈꯤꯕꯗꯒꯤꯅ ꯍꯧꯖꯤꯛ ꯐꯥꯎꯕꯗ ꯂꯨꯄꯥ ꯀꯣꯇꯤ 34 ꯍꯦꯟꯕꯒꯤ ꯁꯦꯟꯐꯝ ꯇꯥꯟꯕ ꯉꯝꯈ꯭ꯔꯦ ꯑꯃꯁꯨꯡ ꯃꯆꯤꯜ ꯃꯧꯄ꯭ꯋꯥ ꯑꯃꯁꯨꯡ ꯃꯆꯦ ꯃꯆꯟꯁꯤꯡꯒꯤ ꯃꯔꯤ ꯆꯦꯠꯁꯤꯟꯅꯍꯜꯂꯤꯕ ꯀꯨꯝꯍꯩ ꯔꯛꯁꯥ ꯕꯟꯙꯟ ꯉꯁꯤ ꯂꯩꯕꯥꯛ ꯁꯤꯟꯕ ꯊꯨꯡꯕꯗ ꯄꯥꯡꯊꯣꯛꯂꯤ꯫ ꯃꯥꯂꯦꯝꯒꯤ ꯌꯦꯜꯍꯧꯃꯤꯁꯤꯡꯒꯤ ꯅꯨꯃꯤꯠꯀꯤ ꯄꯥꯂꯟ ꯊꯧꯔꯝ ꯉꯁꯤ ꯃꯅꯤꯄꯨꯔꯗꯁꯨ ꯇꯣꯉꯥꯟ ꯇꯣꯉꯥꯟꯕ ꯂꯨꯞꯁꯤꯡꯅ ꯁꯤꯟꯗꯨꯅ ꯄꯥꯡꯊꯣꯛꯂꯤ꯫ ꯏꯝꯐꯥꯜꯒꯤ ꯁꯤꯇꯤ ꯀꯟꯚꯦꯟꯁꯟ ꯁꯦꯟꯇꯔꯗ ꯅꯣꯔꯊ ꯏꯁ꯭ꯠ ꯏꯟꯗꯤꯖꯤꯅꯁ ꯄꯤꯄꯜꯁ ꯐꯣꯔꯝꯒꯤ ꯃꯈꯥꯗ ꯏꯟꯗꯤꯖꯤꯅꯁ ꯄꯤꯄꯜꯁ ꯐꯣꯔꯝ ꯃꯅꯤꯄꯨꯔꯅ ꯁꯤꯟꯗꯨꯅ ꯅꯨꯃꯤꯠ ꯑꯁꯤꯒꯤ ꯄꯥꯂꯟ ꯊꯧꯔꯝ ꯍꯧꯖꯤꯛ ꯄꯥꯡꯊꯣꯛꯂꯤ꯫ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯅꯁꯨ ꯅꯨꯃꯤꯠ ꯑꯁꯤꯒꯤ ꯄꯥꯂꯟ ꯊꯧꯔꯝ ꯉꯁꯤ ꯅꯨꯡꯊꯤꯜ ꯏꯝꯐꯥꯜꯒꯤ ꯃꯅꯤꯄꯨꯔ ꯄ꯭ꯔꯦꯁ ꯀ꯭ꯂꯕꯇ ꯄꯥꯡꯊꯣꯛꯀꯅꯤ꯫ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅꯁꯨ ꯅꯨꯃꯤꯠ ꯑꯁꯤꯒ ꯃꯔꯤ ꯂꯩꯅꯅ ꯃꯤꯌꯥꯝꯗ ꯌꯥꯏꯐ ꯄꯥꯎꯖꯦꯜ ꯄꯤꯔꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜꯗ ꯁ꯭ꯔꯤ ꯕꯤꯔꯦꯟꯅ ꯍꯥꯏ, ꯅꯨꯃꯤꯠ ꯑꯁꯤꯗ ꯑꯩꯈꯣꯏꯅ ꯌꯦꯜꯍꯧꯃꯤꯁꯤꯡꯒꯤ ꯍꯛ ꯉꯥꯛꯅꯕ ꯑꯃꯗꯤ ꯇꯨꯡꯒꯤ ꯃꯤꯔꯣꯜꯗ ꯁꯥꯟꯇꯤ ꯂꯩꯕ ꯑꯃꯗꯤ ꯅꯨꯡꯁꯤ ꯆꯥꯟꯅꯕ ꯈꯨꯟꯅꯥꯏ ꯑꯃ ꯁꯤꯟꯅꯔꯝꯅꯕ ꯍꯣꯠꯅꯁꯤ ꯍꯥꯏꯔꯤ꯫ ꯏꯝꯐꯥꯜ ꯄꯤꯁ ꯃ꯭ꯌꯨꯖꯤꯌꯝꯒꯤ ꯇꯔꯨꯛꯁꯨꯕ ꯀꯨꯝꯑꯣꯟ ꯑꯃꯁꯨꯡ ꯍꯤꯔꯣꯁꯤꯃꯥ ꯅꯥꯒꯥꯁꯥꯀꯤ ꯗꯦꯒꯤ ꯊꯧꯔꯝ ꯕꯤꯁꯅꯨꯄꯨꯔ ꯖꯤꯂꯥꯒꯤ ꯃꯥꯏꯕꯝ ꯂꯣꯠꯄ ꯆꯤꯡꯗ ꯉꯁꯤ ꯄꯥꯡꯊꯣꯛꯈ꯭ꯔꯦ꯫ ꯊꯧꯔꯝꯗꯨꯗ ꯋꯥ ꯉꯥꯡꯕꯗ ꯔꯥꯖ꯭ꯌꯒꯤ ꯆꯤꯐ ꯁꯦꯀ꯭ꯔꯦꯇꯔꯤ ꯗꯣꯛꯇꯔ ꯄꯨꯅꯤꯠ ꯀꯨꯃꯥꯔ ꯒꯣꯌꯜꯅ ꯍꯥꯏ, ꯍꯤꯔꯣꯁꯤꯃꯥ ꯅꯥꯒꯥꯁꯥꯀꯤꯒꯤ ꯊꯧꯗꯣꯛ ꯑꯗꯨꯅ ꯃꯤꯑꯣꯏꯕꯗ ꯂꯥꯟ ꯇꯧꯕꯒꯤ ꯑꯃꯥꯡꯕ ꯀꯌꯥ ꯑꯗꯨꯕꯨ ꯎꯠꯄꯒ ꯂꯣꯏꯅꯅ ꯃꯥꯂꯦꯝꯗ ꯁꯥꯟꯇꯤ ꯂꯩꯍꯟꯕꯒꯤ ꯇꯉꯥꯏꯐꯗꯕꯗꯨ ꯅꯤꯡꯁꯤꯡꯍꯜꯂꯤ꯫ ꯃꯍꯥꯛꯅ ꯍꯥꯏ, We have also gathered today to solemnly observe the Hiroshima Nagasaki Day, a moment of global remembrance and a powerful reminder of the cost of war and the enduring value of peace. The nuclear bombings which took place about 80 years back, they left 200,000 people, more than 200,000 people dead. The horrors of war serve as a stark reminder of its devastating human cost. ꯊꯧꯔꯝ ꯑꯗꯨꯗ ꯅꯧꯅ ꯁꯥꯕ ꯍꯥꯔꯃꯣꯅꯤ ꯍꯥꯎꯁ ꯁꯪꯒꯥꯕꯒ ꯂꯣꯏꯅꯅ ꯖꯄꯥꯟꯗꯒꯤ ꯄꯣꯔꯛꯄ ꯄꯣꯠꯂꯝꯁꯤꯡ ꯎꯠꯄ ꯑꯈꯟꯅꯕ ꯑꯦꯛꯖꯤꯕꯤꯁꯟ ꯑꯃꯁꯨ ꯍꯧꯗꯣꯛꯈꯤ꯫ ꯊꯧꯔꯝꯗꯨꯗ ꯚꯥꯔꯠꯇ ꯂꯩꯔꯤꯕ ꯖꯄꯥꯟꯒꯤ ꯑꯦꯝꯕꯦꯁꯦꯗꯔ ꯑꯣꯅꯣ ꯀꯩꯆꯤ ꯑꯃꯁꯨꯡ ꯙꯅꯃꯟꯖꯨꯔꯤ ꯌꯨꯅꯤꯚꯔꯁꯤꯇꯤꯒꯤ ꯚꯥꯏꯁ ꯆꯥꯟꯁꯦꯂꯔ W ꯆꯥꯟ ꯕꯥꯕꯨꯁꯨ ꯁꯔꯨꯛ ꯌꯥꯈꯤ꯫ ꯃꯅꯤꯄꯨꯔꯤ ꯁꯥꯍꯤꯇ꯭ꯌ ꯄꯔꯤꯁꯠ ꯂꯤꯡꯈꯠꯈꯤꯕꯒꯤ 91ꯁꯨꯕ ꯀꯨꯝꯑꯣꯟ ꯊꯧꯔꯝ ꯑꯃꯗꯤ ꯄꯔꯤꯁꯠꯀꯤ 90ꯁꯨꯕ ꯆꯍꯤꯒꯤ ꯃꯤꯐꯝ ꯉꯁꯤꯗꯒꯤ ꯏꯝꯐꯥꯜꯒꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯗ ꯍꯧꯔꯒꯅꯤ꯫ ꯅꯨꯃꯤꯠ ꯅꯤꯅꯤ ꯆꯠꯊꯒꯗꯕ ꯊꯧꯔꯝ ꯑꯁꯤꯗ ꯄꯔꯤꯁꯠꯀꯤ ꯇꯣꯉꯥꯟ ꯇꯣꯉꯥꯟꯕ ꯃꯅꯥꯁꯤꯡꯁꯨ ꯌꯦꯟꯊꯣꯛꯀꯅꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯚꯥꯔꯠ ꯊꯥꯗꯣꯛꯎ ꯑꯟꯗꯣꯂꯟꯒꯤ 83ꯁꯨꯕ ꯀꯨꯝꯑꯣꯟ ꯊꯧꯔꯝ ꯉꯁꯤ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ K Meghachandra, ꯗꯣꯜꯒꯤ ꯂꯨꯆꯤꯡꯕꯁꯤꯡ ꯑꯃꯗꯤ ꯀꯔꯃꯤ ꯀꯌꯥꯅ ꯁꯔꯨꯛ ꯌꯥꯈꯤ꯫ ꯊꯧꯔꯝꯗꯨꯗ ꯋꯥ ꯉꯥꯡꯕꯗ ꯁ꯭ꯔꯤ ꯃꯦꯘꯆꯟꯗ꯭ꯔꯅ ꯍꯥꯏ꯫ ꯁꯤꯇꯤꯖꯦꯟ ꯈꯨꯗꯤꯡꯃꯛ, ꯚꯥꯔꯠꯀꯤ ꯑꯗꯨꯒꯨꯝꯕ ꯅꯥꯒꯔꯤꯛ ꯈꯨꯗꯤꯡꯃꯛꯅ ꯀ꯭ꯋꯤꯠ ꯏꯟꯗꯤꯌꯥ ꯃꯨꯚꯃꯦꯟꯠꯀꯤ ꯑꯀꯟꯕ ꯈꯣꯡꯖꯪ ꯑꯁꯤ ꯕ꯭ꯔꯤꯇꯤꯁꯅ ꯈꯥꯡꯕ ꯉꯝꯗꯗꯨꯅ ꯚꯥꯔꯠꯀꯤ ꯃꯍꯥꯛꯀꯤ ꯀꯣꯂꯣꯅꯤꯌꯦꯜ ꯔꯨꯜ ꯑꯗꯣ ꯂꯣꯏꯅꯅꯕꯒꯤ ꯑꯗꯨꯒꯨꯝꯕ ꯐꯤꯔꯦꯞ ꯂꯧꯔꯛꯈꯤꯕꯗꯒꯤ 1947ꯗ ꯚꯥꯔꯠ ꯊꯥꯗꯣꯛꯇꯨꯅ ꯆꯠꯈꯤ꯫ ꯃꯔꯝ ꯑꯁꯤꯅ ꯉꯁꯤꯒꯤ ꯅꯨꯃꯤꯠ ꯀ꯭ꯋꯤꯠ ꯏꯟꯗꯤꯌꯥ ꯃꯨꯚꯃꯦꯟꯠ ꯍꯥꯏꯕꯁꯦ ꯚꯥꯔꯠꯀꯤꯗꯃꯛꯇꯗꯤ ꯌꯥꯝꯅ ꯑꯗꯨꯒꯨꯝꯕ ꯇꯉꯥꯏ ꯐꯗꯕ, ꯑꯩꯈꯣꯏ ꯄꯨꯝꯅꯃꯛꯄꯨ ꯅꯤꯡꯈꯥ ꯇꯝꯈꯤꯕ, ꯑꯩꯈꯣꯏ ꯄꯨꯝꯅꯃꯛꯄꯨ ꯚꯥꯔꯠꯀꯤ ꯂꯣꯏꯂꯝꯗ ꯁꯟꯗꯣꯛꯑꯝꯕ, ꯕ꯭ꯔꯤꯇꯤꯁꯀꯤ ꯂꯣꯏꯂꯝ ꯂꯩꯉꯥꯛ ꯁꯟꯗꯣꯛꯑꯝꯕ ꯃꯐꯝ ꯈꯨꯗꯤꯡꯃꯛꯁꯦ ꯊꯥꯗꯣꯛꯇꯨꯅ ꯆꯠꯈꯤꯕ, ꯗꯦꯃꯣꯀ꯭ꯔꯦꯁꯤ ꯀꯟꯅꯅꯕꯒꯤ ꯅꯨꯃꯤꯠ ꯑꯁꯤꯒ ꯃꯔꯤ ꯂꯩꯅꯅ ꯆꯪꯁꯤꯟꯕꯒꯤ ꯇꯉꯥꯏ ꯐꯗꯕꯗꯨ ꯂꯩꯔꯦ꯫ ꯁꯦꯀ꯭ꯌꯨꯔꯤꯇꯤ ꯐꯣꯔꯁꯅ ꯔꯥꯖ꯭ꯌ ꯑꯁꯤꯒꯤ ꯆꯤꯡ ꯑꯃꯁꯨꯡ ꯇꯝꯄꯥꯛꯀꯤ ꯃꯐꯝ ꯀꯌꯥꯗ ꯊꯤꯍꯨꯝꯕꯒꯤ ꯊꯕꯛ ꯆꯠꯊꯗꯨꯅ ꯈꯨꯠꯁꯨ ꯈꯨꯠꯂꯥꯏ ꯀꯌꯥ ꯂꯦꯞꯇꯅ ꯐꯥꯒꯠꯂꯤ꯫ ꯔꯥꯖ꯭ꯌ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯅ ꯍꯥꯏ, ꯁꯦꯀ꯭ꯌꯨꯔꯤꯇꯤ ꯐꯣꯔꯁꯅ ꯉꯔꯥꯡ ꯂꯥꯡꯒꯣꯜ ꯎꯁꯣꯏ ꯃꯈꯣꯡꯗ ꯊꯤꯍꯨꯝꯕꯒꯤ ꯊꯕꯛ ꯆꯠꯊꯕꯗ ꯃꯦꯒꯖꯤꯟ ꯑꯃꯒ ꯀꯣꯟꯅꯅ .303 ꯔꯥꯏꯐꯜ ꯑꯃ, ꯃꯔꯨ ꯅꯤꯄꯥꯟ ꯌꯥꯎꯕ 9mm pistol ꯑꯃ, .32 ꯄꯤꯁꯇꯣꯜ ꯑꯃ, ꯍꯦꯟ ꯒ꯭ꯔꯦꯅꯦꯗ ꯑꯅꯤ, ꯅꯣꯡꯃꯩ ꯃꯔꯨꯅꯆꯤꯡꯕ ꯀꯌꯥ ꯐꯥꯒꯠꯂꯦ꯫ ꯕꯤꯁꯅꯨꯄꯨꯔ ꯖꯤꯂꯥꯒꯤ ꯃꯣꯏꯔꯥꯡꯒꯤ ꯐꯥꯏꯔꯦꯝꯕꯝ ꯄꯥꯇꯣꯟꯗꯒꯤꯁꯨ ꯉꯔꯥꯡ ꯁꯦꯀ꯭ꯌꯨꯔꯤꯇꯤ ꯐꯣꯔꯁꯅ DBBL ꯑꯃ, ꯀꯟꯇ꯭ꯔꯤ ꯃꯦꯗ ꯄꯤꯁꯇꯣꯜ ꯑꯃ, ꯇꯣꯉꯥꯟ ꯇꯣꯉꯥꯟꯕ ꯅꯣꯡꯃꯩꯁꯤꯡꯒꯤ ꯃꯦꯒꯖꯤꯟ ꯃꯔꯤ, 36 ꯍꯦꯟ ꯒ꯭ꯔꯦꯅꯦꯗ ꯑꯍꯨꯝ, ꯏꯌꯔ ꯁ꯭ꯃꯣꯛ ꯁꯦꯜ ꯃꯥꯄꯜ ꯑꯃꯗꯤ ꯅꯣꯡꯃꯩ ꯃꯔꯨꯅꯆꯤꯡꯕ ꯀꯌꯥ ꯐꯥꯒꯠꯈꯤ꯫ ꯀꯛꯆꯤꯡ ꯖꯤꯂꯥꯒꯤ ꯂꯧꯁꯤꯄꯥꯠ ꯆꯤꯡꯀꯣꯛꯇꯒꯤꯁꯨ ꯁꯦꯀ꯭ꯌꯨꯔꯤꯇꯤ ꯐꯣꯔꯁꯅ ꯉꯔꯥꯡ ꯏꯟꯁꯥꯁ ꯔꯥꯏꯐꯜ ꯑꯃ, ꯁꯤꯡꯒꯜ ꯕꯦꯔꯦꯜ ꯔꯥꯏꯐꯜ ꯑꯃ, ꯂꯣꯀꯦꯜ ꯃꯦꯗ ꯄꯤꯁꯇꯣꯜ ꯑꯃ ꯑꯃꯁꯨꯡ ꯅꯣꯡꯃꯩ ꯃꯔꯨꯅꯆꯤꯡꯕ ꯀꯌꯥ ꯐꯥꯒꯠꯂꯦ ꯍꯥꯏꯔꯤ꯫ ꯉꯁꯤ ꯑꯌꯨꯛ ꯄꯨꯡ 5:30ꯔꯣꯝ ꯇꯥꯕ ꯑꯗꯨꯋꯥꯏꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯔꯝꯕ ꯄ꯭ꯔꯣꯐꯦꯁꯔ ꯍꯤꯖꯝ ꯇꯣꯝꯕꯤ ꯁꯤꯡꯒꯤ ꯁꯒꯣꯜꯕꯟ ꯇꯦꯔꯥ ꯌꯦꯡꯈꯣꯝ ꯂꯩꯔꯛꯇ ꯂꯩꯕ ꯃꯁꯥꯒꯤ ꯌꯨꯝꯒꯤ ꯊꯣꯡꯒꯥꯜꯗ ꯃꯁꯛ ꯈꯪꯗꯕꯁꯤꯡꯅ ꯕꯣꯝ ꯑꯃ ꯊꯝꯂꯝꯂꯦ꯫ ꯄꯨꯂꯤꯁꯅ ꯕꯣꯝ ꯑꯗꯨ ꯑꯁꯣꯏ ꯑꯉꯥꯝ ꯌꯥꯎꯗꯅ ꯂꯧꯈꯠꯈ꯭ꯔꯦ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯥꯀꯥꯁꯕꯥꯅꯤꯒꯤ ꯊꯣꯡꯗ ꯁꯟꯗꯣꯛꯄ ꯃꯟ ꯀꯤ ꯕꯥꯠ ꯑꯁꯤ ꯍꯦꯛ ꯍꯧꯈꯤꯕꯗꯒꯤꯅ ꯍꯧꯖꯤꯛ ꯐꯥꯎꯕꯗ ꯂꯨꯄꯥ ꯀꯣꯇꯤ 34 ꯍꯦꯟꯕꯒꯤ ꯁꯦꯟꯐꯝ ꯇꯥꯟꯕ ꯉꯝꯈ꯭ꯔꯦ꯫ ꯏꯟꯐꯣꯔꯃꯦꯁꯟ ꯑꯃꯁꯨꯡ ꯕ꯭ꯔꯣꯗꯀꯥꯁꯇꯤꯡꯒꯤ ꯔꯥꯖ꯭ꯌ ꯃꯟꯇ꯭ꯔꯤ ꯗꯣꯛꯇꯔ ꯑꯦꯜ ꯃꯨꯔꯨꯒꯜꯅ ꯋꯥꯐꯝ ꯑꯁꯤ ꯉꯔꯥꯡ ꯔꯥꯖ꯭ꯌ ꯁꯚꯥꯗ ꯏꯗꯨꯅ ꯄꯤꯈꯤꯕ ꯄꯥꯎꯈꯨꯝ ꯑꯃꯗ ꯐꯣꯡꯗꯣꯛꯈꯤꯕꯅꯤ꯫ ꯃꯍꯥꯛꯅ ꯍꯥꯏ, ꯊꯥꯒꯤ ꯑꯣꯏꯅ ꯁꯟꯗꯣꯛꯂꯤꯕ ꯔꯦꯗꯤꯑꯣ ꯄ꯭ꯔꯣꯒ꯭ꯔꯥꯝ ꯑꯁꯤꯗ ꯄ꯭ꯔꯙꯥꯟ ꯃꯟꯇ꯭ꯔꯤꯅ ꯁꯤꯛꯁꯥ, ꯍꯛꯁꯦꯜ, ꯑꯀꯣꯏꯕꯒꯤ ꯐꯤꯕꯝ, ꯏꯅꯣꯚꯦꯁꯟ ꯑꯃꯁꯨꯡ ꯁꯣꯁꯤꯌꯦꯜ ꯁꯔꯚꯤꯁꯀꯨꯝꯕ ꯂꯝꯁꯤꯡꯗ ꯚꯥꯔꯠ ꯃꯆꯥꯁꯤꯡꯅ ꯄꯥꯏꯈꯠꯄ ꯊꯣꯏꯗꯣꯛ ꯍꯦꯟꯗꯣꯛꯄ ꯊꯕꯛ ꯀꯌꯥꯒꯤ ꯄꯨꯛꯅꯤꯡ ꯊꯧꯒꯠꯅꯤꯡꯉꯥꯏ ꯑꯣꯏꯔꯕ ꯋꯥꯔꯤꯁꯤꯡ ꯐꯣꯡꯗꯣꯛꯂꯤ꯫ ꯁ꯭ꯔꯤ ꯃꯨꯔꯨꯒꯟꯅ ꯍꯥꯏ, ꯑꯥꯀꯥꯁꯕꯥꯅꯤꯒꯤ ꯅꯦꯁꯅꯦꯜ ꯑꯃꯁꯨꯡ ꯔꯤꯖꯅꯦꯜ ꯅꯦꯠꯋꯥꯔꯛꯁꯤꯡꯗ ꯁꯟꯗꯣꯛꯂꯤꯕ ꯊꯧꯔꯝ ꯑꯁꯤ ꯃꯤ ꯑꯌꯥꯝꯕꯅ ꯄꯥꯝꯅ ꯇꯥꯅꯔꯤ꯫ ꯃꯍꯥꯛꯅ ꯍꯥꯏ, ꯌꯨꯇ꯭ꯌꯨꯕ ꯑꯃꯁꯨꯡ OTT ꯌꯥꯎꯅ ꯗꯤꯖꯤꯇꯦꯜ ꯄ꯭ꯂꯦꯠꯐꯣꯔꯝꯁꯤꯡꯗꯁꯨ ꯃꯟ ꯀꯤ ꯕꯥꯠ ꯑꯁꯤ ꯃꯤꯌꯥꯝꯅ ꯇꯥꯅꯔꯤ꯫ ꯃꯕꯨꯡ ꯃꯧꯄ꯭ꯋꯥ ꯑꯃꯁꯨꯡ ꯃꯆꯟ ꯃꯆꯦꯁꯤꯡꯒꯤ ꯃꯔꯤ ꯆꯦꯠꯁꯤꯟꯅꯍꯜꯂꯤꯕ ꯀꯨꯝꯍꯩ ꯔꯛꯁꯥ ꯕꯟꯙꯟ ꯉꯁꯤ ꯂꯩꯕꯥꯛ ꯁꯤꯟꯕ ꯊꯨꯡꯕꯗ ꯄꯥꯡꯊꯣꯛꯂꯤ꯫ ꯊꯧꯔꯝ ꯑꯁꯤꯗ ꯃꯆꯦ ꯃꯆꯜ ꯑꯣꯏꯕꯁꯤꯡꯅ ꯃꯈꯣꯏ ꯃꯈꯣꯏꯒꯤ ꯃꯕꯨꯡ ꯃꯧꯄ꯭ꯋꯥꯁꯤꯡꯒꯤ ꯈꯨꯗꯥꯡꯗ ꯃꯆꯨ ꯀꯌꯥꯒꯤ ꯔꯥꯈꯤꯁꯤꯡ ꯄꯨꯅꯩ ꯑꯃꯁꯨꯡ ꯃꯈꯣꯏꯒꯤ ꯌꯥꯏꯐꯅꯕ ꯊꯧꯅꯤꯖꯩ꯫ ꯃꯕꯨꯡ ꯃꯧꯄ꯭ꯋꯥꯁꯤꯡꯅꯁꯨ ꯃꯆꯜ ꯃꯆꯦꯁꯤꯡ ꯑꯗꯨꯕꯨ ꯃꯄꯨꯡ ꯐꯥꯅ ꯉꯥꯛ ꯁꯦꯟꯅꯕ ꯋꯥꯁꯛ ꯂꯧꯕꯒ ꯂꯣꯏꯅꯅ ꯃꯈꯣꯏꯗ ꯈꯨꯗꯣꯜ ꯄꯣꯠꯁꯤꯡ ꯄꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯔꯛꯁꯥ ꯕꯟꯙꯟ ꯀꯨꯝꯍꯩꯒ ꯃꯔꯤ ꯂꯩꯅꯅ ꯂꯩꯕꯥꯛꯀꯤ ꯃꯤꯌꯥꯝꯗ ꯌꯥꯏꯐ ꯄꯥꯎꯖꯦꯜ ꯄꯤꯔꯤ꯫ ꯃꯍꯥꯛꯀꯤ ꯄꯥꯎꯖꯦꯜꯗ ꯔꯥꯁꯇ꯭ꯔꯄꯇꯤꯅ ꯍꯥꯏ, ꯁꯦꯡꯂꯕ ꯔꯛꯁꯥ ꯕꯟꯙꯟ ꯀꯨꯝꯍꯩ ꯑꯁꯤꯅ ꯃꯕꯨꯡ ꯃꯧꯄ꯭ꯋꯥ ꯑꯃꯁꯨꯡ ꯃꯆꯦ ꯃꯆꯟꯁꯤꯡꯒꯤ ꯃꯔꯛꯇ ꯅꯨꯡꯁꯤꯅꯕ ꯑꯃꯁꯨꯡ ꯊꯥꯖꯅꯕꯒꯤ ꯃꯔꯤ ꯆꯦꯠꯁꯤꯟꯅꯍꯜꯂꯤ꯫ ꯃꯍꯥꯛꯅ ꯍꯥꯏ, ꯀꯨꯝꯍꯩ ꯑꯁꯤꯅ ꯈꯨꯟꯅꯥꯏꯒꯤ ꯑꯄꯨꯟꯕ ꯁꯛꯇꯝ ꯁꯥꯒꯠꯄꯒ ꯂꯣꯏꯅꯅ ꯅꯨꯡꯁꯤ ꯆꯥꯟꯅꯕꯒꯤ ꯋꯥꯈꯜꯂꯣꯟꯁꯨ ꯍꯦꯟꯅ ꯆꯦꯠꯁꯤꯜꯍꯜꯂꯤ꯫ ꯑꯦꯁꯤꯌꯥꯒꯤ ꯈ꯭ꯋꯥꯏꯗꯒꯤ ꯆꯥꯎꯔꯕ ꯀꯤꯂꯣꯃꯤꯇꯔ 4.5 ꯁꯥꯡꯕ ꯄꯣꯠꯆꯩ ꯄꯨꯕ ꯔꯦꯜ ꯒꯥꯔꯤ ꯔꯨꯗ꯭ꯔꯥꯁꯇ꯭ꯔꯥꯒꯤ ꯆꯥꯡꯌꯦꯡ ꯃꯥꯏ ꯄꯥꯛꯅ ꯄꯥꯡꯊꯣꯛꯇꯨꯅ ꯏꯟꯗꯤꯌꯟ ꯔꯦꯜꯋꯦꯅ ꯑꯅꯧꯕ ꯄꯥꯟꯗꯨꯞ ꯑꯃ ꯆꯪꯁꯤꯟꯕ ꯉꯝꯈ꯭ꯔꯦ꯫ ꯔꯦꯜ ꯒꯥꯔꯤ ꯑꯗꯨꯒꯤ ꯇ꯭ꯔꯥꯌꯦꯜ ꯔꯟ ꯑꯗꯨ ꯎꯠꯇꯔ ꯄ꯭ꯔꯗꯦꯁꯀꯤ ꯆꯟꯗꯧꯂꯤꯗ ꯂꯩꯕ ꯒꯟꯖꯈꯣꯋꯥ ꯔꯦꯜ ꯁ꯭ꯇꯦꯁꯟꯗꯒꯤ ꯖꯔꯈꯟꯒꯤ ꯙꯔꯋꯥ ꯐꯥꯎꯕ ꯀꯤꯂꯣꯃꯤꯇꯔ 209 ꯁꯥꯡꯅ ꯄꯨꯡꯗ ꯀꯤꯂꯣꯃꯤꯇꯔ 40.5ꯒꯤ ꯆꯥꯡꯗ ꯌꯥꯡꯅ ꯄꯨꯡ 5 ꯃꯤꯅꯤꯠ 10 ꯆꯪꯅ ꯆꯦꯜꯍꯟꯈꯤ꯫ ꯗꯤꯕꯤꯖꯅꯦꯜ ꯔꯦꯜꯋꯦ ꯃꯦꯅꯦꯖꯔ ꯎꯗꯣꯏ ꯁꯤꯡ ꯃꯤꯅꯥꯅ ꯍꯥꯏ, ꯍꯧꯖꯤꯛꯇꯤ ꯄꯣꯠꯆꯩ ꯄꯨꯕ ꯒꯥꯔꯤꯁꯤꯡ ꯑꯁꯤ ꯄꯣꯠꯆꯩꯁꯤꯡ ꯑꯊꯨꯕ ꯃꯇꯝꯗ ꯍꯥꯞꯀꯠꯇꯨꯅ ꯄꯨꯕ ꯉꯝꯅꯕꯒꯤꯗꯃꯛ ꯏꯁ ꯁꯦꯟꯇ꯭ꯔꯦꯜ ꯔꯦꯜꯋꯦꯒꯤ ꯄꯟꯗꯤꯠ ꯗꯤꯟ ꯗꯌꯥꯜ ꯎꯄꯥꯙ꯭ꯌꯥꯌ ꯗꯤꯕꯤꯖꯟꯗꯒꯤ ꯙꯟꯕꯥꯗ ꯗꯤꯕꯤꯖꯟꯗ ꯊꯥꯔꯒꯅꯤ꯫ ꯔꯨꯗ꯭ꯔꯥꯁꯇ꯭ꯔꯥ ꯔꯦꯜ ꯒꯥꯔꯤ ꯑꯁꯤꯗ ꯄꯨꯟꯅ ꯗꯕꯥ 345 ꯌꯥꯎꯒꯅꯤ ꯑꯃꯁꯨꯡ ꯗꯕꯥ ꯑꯃꯃꯝꯗ ꯄꯣꯠꯆꯩ ꯇꯣꯟ 72 ꯍꯥꯞꯄ ꯌꯥꯒꯅꯤ꯫ ꯔꯦꯜ ꯒꯥꯔꯤ ꯑꯁꯤꯒꯤ ꯃꯃꯥꯡꯗ ꯏꯟꯖꯤꯟ ꯑꯅꯤ ꯍꯥꯞꯄꯒ ꯂꯣꯏꯅꯅ ꯃꯁꯤꯒꯤ ꯄꯨꯟꯅ ꯏꯟꯖꯤꯟ ꯇꯔꯦꯠ ꯂꯩꯒꯅꯤ꯫ ꯁꯦꯟꯕꯥ ꯆꯍꯤ 2024-25ꯗ ꯑꯄꯨꯟꯕ ꯁꯦꯟꯐꯝ ꯂꯨꯄꯥ ꯀꯣꯇꯤ 5,40,000ꯒꯤ ꯒ꯭ꯔꯣꯁ ꯃꯥꯔꯆꯦꯟꯗꯥꯏꯁ ꯚꯦꯂꯨ, GMV ꯌꯧꯗꯨꯅ ꯒꯚꯔꯟꯃꯦꯟꯠ ꯏ-ꯃꯥꯔꯀꯦꯠ ꯄ꯭ꯂꯦꯁ, ꯖꯦꯝ ꯁꯤꯡꯊꯥꯅꯤꯡꯉꯥꯏ ꯑꯣꯏꯅ ꯍꯦꯟꯒꯠꯈ꯭ꯔꯦ꯫ ꯉꯔꯥꯡ ꯄꯥꯡꯊꯣꯛꯈꯤꯕ ꯖꯦꯝꯒꯤ 9ꯁꯨꯕ ꯐꯥꯎꯟꯗꯦꯁꯟ ꯗꯦꯒꯤ ꯊꯧꯔꯝꯗ ꯋꯥ ꯉꯥꯡꯕꯗ ꯃꯁꯤꯒꯤ CEO ꯇꯤꯍꯤꯔ ꯀꯨꯃꯥꯔꯅ ꯍꯥꯏ, ꯊꯧꯔꯝ ꯑꯁꯤ ꯆꯥꯡ ꯍꯦꯟꯒꯠꯂꯛꯄ ꯈꯛꯀꯤ ꯄꯥꯡꯊꯣꯛꯄ ꯅꯠꯇꯦ, ꯂꯩꯉꯥꯛ ꯁꯥꯁꯟꯗ ꯃꯄꯨꯡ ꯐꯥꯅ ꯐꯒꯠꯂꯛꯄꯒꯤꯗꯃꯛ ꯄꯥꯡꯊꯣꯛꯄꯅꯤ꯫ ꯁ꯭ꯔꯤ ꯀꯨꯃꯥꯔꯅ ꯖꯦꯝꯒꯤ ꯂꯝ ꯀꯌꯥꯗ ꯍꯦꯟꯅ ꯐꯤꯕꯝ ꯐꯒꯠꯂꯛꯂꯤꯕ ꯑꯗꯨꯕꯨꯁꯨ ꯅꯧꯍꯧꯅ ꯅꯤꯡꯁꯤꯡꯈꯤ꯫ ꯃꯦꯠ ꯗꯤꯄꯥꯔꯠꯃꯦꯟꯠꯅ ꯍꯥꯏꯔꯤ, ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯑꯋꯥꯡ ꯅꯣꯡꯄꯣꯛ ꯂꯝꯗꯝꯗ ꯑꯀꯟꯕ ꯅꯣꯡ ꯆꯨꯔꯕ ꯌꯥꯏ꯫ IMDꯒꯤ ꯆꯦꯔꯣꯜ ꯑꯃꯅ ꯍꯥꯏ, ꯑꯔꯨꯅꯥꯆꯜ ꯄ꯭ꯔꯗꯦꯁꯇ ꯉꯁꯤ ꯀꯥ ꯍꯦꯟꯅ ꯀꯟꯕ ꯃꯑꯣꯡꯗ ꯅꯣꯡ ꯆꯨꯒꯅꯤ꯫ ꯑꯟꯙ꯭ꯔ ꯄ꯭ꯔꯗꯦꯁ, ꯕꯤꯍꯥꯔ, ꯍꯤꯃꯥꯆꯜ ꯄ꯭ꯔꯗꯦꯁ, ꯖꯝꯃꯨ ꯀꯥꯁꯃꯤꯔ, ꯃꯙ꯭ꯌ ꯄ꯭ꯔꯗꯦꯁ, ꯎꯔꯤꯁ꯭ꯌꯥ, ꯅꯣꯡꯆꯨꯞ ꯕꯪꯒ꯭ꯂꯥꯒꯤ ꯍꯤꯃꯥꯂꯣꯏꯒꯤ ꯁꯔꯨꯛ, ꯇꯥꯃꯤꯜ ꯅꯥꯗꯨ, ꯄꯨꯗꯨꯆꯦꯔꯤ, ꯀꯔꯥꯏꯀꯥꯜ, ꯇꯦꯂꯪꯒꯅꯥ, ꯎꯠꯇꯔ ꯄ꯭ꯔꯗꯦꯁ ꯑꯃꯁꯨꯡ ꯎꯠꯇꯔꯥꯈꯟꯗꯁꯨ ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯑꯀꯟꯕ ꯅꯣꯡ ꯆꯨꯒꯅꯤ ꯍꯥꯏꯔꯤ꯫ ꯃꯔꯛ ꯑꯁꯤꯗ, ꯂꯩꯕꯥꯛꯀꯤ ꯀꯣꯅꯨꯡ ꯗꯦꯜꯂꯤꯒꯤ ꯃꯐꯝ ꯑꯌꯥꯝꯕꯗ ꯉꯁꯤ ꯑꯌꯨꯛ ꯑꯀꯟꯕ ꯅꯣꯡ ꯆꯨꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯥꯂꯦꯝꯒꯤ ꯌꯦꯜꯍꯧꯃꯤꯁꯤꯡꯒꯤ ꯅꯨꯃꯤꯠꯀꯤ ꯄꯥꯂꯟ ꯊꯧꯔꯝ ꯉꯁꯤ ꯃꯅꯤꯄꯨꯔꯗꯁꯨ ꯇꯣꯉꯥꯟ ꯇꯣꯉꯥꯟꯕ ꯂꯨꯞꯁꯤꯡꯅ ꯁꯤꯟꯗꯨꯅ ꯄꯥꯡꯊꯣꯛꯅꯔꯤ꯫ ꯁꯦꯀ꯭ꯌꯨꯔꯤꯇꯤ ꯐꯣꯔꯁ ꯉꯔꯥꯡ ꯇꯣꯉꯥꯟ ꯇꯣꯉꯥꯟꯕ ꯃꯐꯝꯗꯒꯤ ꯈꯨꯠꯁꯨ ꯈꯨꯠꯂꯥꯏ ꯀꯌꯥ ꯐꯥꯒꯠꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯀꯥꯁꯕꯥꯅꯤꯒꯤ ꯊꯣꯡꯗ ꯁꯟꯗꯣꯛꯄ ꯃꯟ ꯀꯤ ꯕꯥꯠꯅ ꯃꯁꯤ ꯍꯦꯛ ꯍꯧꯈꯤꯕꯗꯒꯤꯅ ꯍꯧꯖꯤꯛ ꯐꯥꯎꯕꯗ ꯂꯨꯄꯥ ꯀꯣꯇꯤ 34 ꯍꯦꯟꯕꯒꯤ ꯁꯦꯟꯐꯝ ꯇꯥꯟꯕ ꯉꯝꯈ꯭ꯔꯦ ꯑꯃꯁꯨꯡ ꯃꯕꯨꯡ ꯃꯧꯄ꯭ꯋꯥ ꯑꯃꯁꯨꯡ ꯃꯆꯦ ꯃꯆꯟꯁꯤꯡꯒꯤ ꯃꯔꯤ ꯆꯦꯠꯁꯤꯟꯅꯍꯜꯂꯤꯕ ꯀꯨꯝꯍꯩ ꯔꯛꯁꯥ ꯕꯟꯙꯟ ꯉꯁꯤ ꯂꯩꯕꯥꯛ ꯁꯤꯟꯕ ꯊꯨꯡꯕꯗ ꯄꯥꯡꯊꯣꯛꯅꯔꯤ꯫ ꯄꯥꯎ ꯂꯣꯏꯖꯔꯦ꯫